birthday to you. Happy birthday to you. ꯐꯨ ꯀꯥꯝꯃꯣ, ꯀꯥꯝꯃꯣ, ꯐꯨ ꯀꯥꯝꯃꯣ꯫ ꯀꯥꯝꯃꯣ, ꯐꯨ꯫ ꯀꯥꯝꯃꯣ꯫ ꯏꯁ, ꯏꯁ꯫ ꯀꯥꯝꯃꯣ ꯍꯥꯏꯕ꯫ ꯈꯨꯕꯥꯛ ꯈꯨꯔꯤꯗꯣ ꯀꯥꯝꯃꯣ ꯍꯥꯏꯕ꯫ ꯀꯥꯝꯃ ꯈꯨꯖꯦꯕ꯫ ꯃꯌꯥꯝ ꯈꯨꯔꯛꯀꯗꯣꯏꯅꯦꯕ꯫ ꯁꯦ꯫ Happy ꯃꯌꯥ ꯀꯥꯊꯣꯛꯏ꯫ ꯍꯧꯖꯤꯛꯀꯤꯗꯤ ꯌꯦꯡꯉꯣ, ꯂꯣꯏ ꯂꯣꯏꯈ꯭ꯔꯦ ꯌꯦꯡꯉꯣ꯫ ꯑꯁ! ꯕꯥꯔꯗꯦꯁꯦ ꯑꯉꯥꯡꯒꯤ ꯑꯣꯏꯔꯝꯗ꯭ꯔꯦꯗꯅ ꯁꯤꯗꯤ꯫ ꯑꯍꯟꯒꯤ ꯑꯣꯏꯔꯦꯗꯅ꯫ ꯃꯇꯝ ꯂꯥꯛꯈꯤꯅꯤ ꯂꯥꯎꯋꯦ꯫ ꯑꯦꯃꯥ, ꯀꯞꯀꯅꯨꯍꯦ, ꯑꯦꯃꯥ꯫ ꯀꯞꯄꯤ ꯆꯥꯕ ꯑꯗꯨꯅ ꯍꯥꯏꯁꯦ꯫ ꯑꯗꯨꯃꯥꯏꯅ ꯀꯞꯄꯗꯤ ꯌꯥꯔꯣꯏ, ꯑꯦꯃꯥ꯫ ꯃꯥꯏ ꯁꯣꯛꯅꯤ꯫ ꯍꯥꯎ꯫ ꯌꯦ꯫ ꯅꯤ ꯒꯣꯗ꯭ꯔꯦꯖꯁꯤ ꯀꯩꯝ ꯇꯧꯗꯦꯀꯣ? ꯀꯦꯟꯗꯜ ꯂꯥꯏꯠꯅꯦ ꯉꯁꯤ, ꯀꯦꯟꯗꯜ ꯂꯥꯏꯠ꯫ ꯑꯗꯨ ꯃꯌꯥꯝꯁꯤꯅ ꯑꯩ ꯌꯦꯟ ꯍꯥꯞꯊꯕ ꯍꯧꯔꯒꯦꯕ꯫ ꯌꯦꯟꯁꯦ ꯈꯤꯇꯪ ꯍꯥꯟꯅ ꯍꯥꯞꯊꯔꯦ꯫ ꯀꯦꯖꯤ 5ꯅꯦ, ꯌꯥꯝꯃꯜꯂꯦꯕ ꯌꯦꯟꯁꯦ꯫ ꯑꯗꯨꯅ ꯁꯨꯃꯥꯏꯅ ꯇꯧꯔꯒ ꯇꯧꯒꯦ꯫ ꯑꯣ ꯅꯣ, ꯁꯤ ꯒ꯭ꯔꯤꯜ ꯇꯧꯔꯒꯦ꯫ ꯒ꯭ꯔꯤꯜ ꯂꯩ꯫ ꯁꯤ ꯒ꯭ꯔꯤꯜ ꯇꯧꯔꯅꯤ꯫ ꯌꯦꯟꯁꯥꯡ ꯂꯣꯏꯈꯔꯦ꯫ ꯉꯁꯤ ꯈꯤꯇꯪ ꯏꯝꯐꯥꯜ ꯀꯥꯕꯅꯤꯗ꯫ ꯃꯈꯣꯟꯗꯤ ꯌꯦꯡꯉꯣ꯫ ꯀꯩꯅꯣ ꯑꯗꯨꯗꯤ? ꯑꯟꯇ, ꯑꯟꯇ, ꯑꯁꯤ꯫ ꯉꯁꯤ ꯋꯦꯗꯔꯁꯤꯗꯤ ꯑꯗꯨꯛꯀꯤ ꯃꯇꯤꯛ ꯒꯦꯡꯁꯇꯥꯔꯅꯦ, ꯒꯦꯡꯁꯇꯥꯔ꯫ ꯁꯣ ꯍꯥꯡꯕ ꯆꯠꯇꯣꯏꯅꯦꯕꯀꯣ꯫ ꯑꯩꯈꯣꯏ ꯃꯤ ꯇꯔꯦꯠ ꯆꯠꯇꯣꯏꯅꯦ꯫ ꯑꯩꯈꯣꯏ ꯃꯥꯃꯣꯁꯤ ꯂꯩꯔꯦ, ꯃꯥꯃꯣ ꯑꯅꯤꯁꯤ ꯂꯩꯔꯦ꯫ ꯑꯩꯈꯣꯏ ꯁ꯭ꯇꯦꯂꯤꯟ, ꯑꯩꯈꯣꯏ ꯁ꯭ꯇꯦꯂꯤꯟꯁꯤ ꯂꯩꯔꯦ꯫ ꯑꯩꯈꯣꯏꯒꯤ ꯏꯕꯨꯡ ꯑꯆꯧꯕ, ꯏꯕꯨꯡ ꯃꯆꯥ꯫ ꯑꯗ ꯑꯩꯈꯣꯏ ꯁꯣꯝꯒꯤ ꯂꯝꯕꯤꯗꯤ ꯑꯥꯏꯁ ꯂꯣꯏꯕꯤꯅꯤ꯫ ꯄꯥꯏꯔꯦ ꯑꯩꯈꯣꯏ꯫ ꯑꯩꯈꯣꯏ ꯀꯥ ꯂꯩꯔꯦ, ꯑꯩꯈꯣꯏ ꯀꯥ ꯃꯃꯥꯟꯅꯕ ꯑꯅꯤ, ꯀꯥ ꯔꯣꯖꯤꯛꯀ ꯀꯥ ꯏꯇꯥꯖꯤꯒ꯫ ꯌꯥꯝ ꯀꯟꯅ ꯆꯨꯕꯗꯤ ꯅꯠꯇꯦ, ꯑꯗꯨꯝ ꯂꯤꯔꯤ ꯂꯤꯔꯤ ꯆꯨꯕ ꯍꯥꯏꯇꯥꯔꯦ꯫ ꯑꯗꯣ ꯃꯪꯗꯤ ꯃꯪꯉꯦ ꯑꯗꯨꯝ꯫ ꯅꯨꯡꯁꯥ ꯃꯪꯉꯦ ꯍꯥꯏꯇꯥꯔꯦ꯫ ꯑꯣ, ꯑꯩꯈꯣꯏꯁꯦꯀꯣ, ꯀꯩꯅꯣ ꯇꯧꯔꯦꯕ, ꯑꯩꯈꯣꯏ ꯂꯧ ꯌꯩꯊꯔꯨꯔꯦꯅ, ꯑꯩꯈꯣꯏ ꯏꯕꯥꯏ ꯑꯩꯈꯣꯏꯈꯩꯁꯦ꯫ ꯂꯧ ꯌꯩ ꯂꯣꯏꯔꯒ ꯈꯣꯡꯀꯠꯂꯒ, ꯑꯩꯈꯣꯏꯁꯦ ꯑꯃ ꯏꯔꯨꯖ ꯑꯩꯈꯣꯏ ꯏꯅꯦ ꯍꯣꯏꯗ ꯀꯩꯅꯣ ꯇꯧ ꯂꯥꯛꯈ꯭ꯔꯦꯕ, ꯁꯣ ꯍꯥꯡꯕ꯫ ꯑꯗꯣ ꯃꯣꯏꯗ ꯌꯦꯟꯒ ꯍꯧꯔꯦꯕꯀꯣ, ꯆꯥꯊꯔ ꯂꯥꯛꯇꯣꯏꯅꯦ꯫ ꯑꯗꯣ ꯉꯁꯤꯁꯦ ꯑꯩꯈꯣꯏ ꯔꯣꯒꯨꯟꯒꯤ ꯕꯥꯔꯗꯦꯁꯨ ꯇꯥꯕꯅꯦ, ꯑꯗꯣ ꯕꯥꯔꯗꯦꯁꯨ ꯁꯦꯂꯦꯕ꯭ꯔꯦꯠ ꯇꯧꯗꯣꯏꯅꯦꯕ꯫ ꯃꯌꯥꯏ ꯂꯝꯕꯤꯁꯤ ꯌꯦꯡꯉꯨ ꯍꯥꯏꯕ, ꯄꯣꯠꯍꯣꯜꯁ ꯉꯥꯛꯇ, ꯄꯣꯠꯍꯣꯜꯁꯤ ꯄꯣꯠꯍꯣꯜꯁ ꯉꯥꯛꯇ꯫ ꯌꯦꯡꯉꯨꯅꯦ꯫ ꯑꯥꯗꯩꯗ ꯅꯣꯡ ꯆꯨꯍꯧꯋꯤꯅꯦꯕꯀꯣ, ꯂꯩꯈꯣꯝ ꯊꯣꯛꯇꯦꯕ ꯁꯤ ꯌꯦꯡꯉꯨ꯫ ꯌꯦꯡꯉꯨ, ꯄꯣꯠꯍꯣꯜꯁꯀ ꯂꯩꯈꯣꯝꯒ ꯉꯥꯛꯇ꯫ ꯌꯦꯡꯉꯨ, ꯑꯁ, ꯉꯥ ꯊꯥꯗ ꯌꯥꯔꯅꯤ꯫ ꯌꯦꯡꯉꯨ ꯍꯥꯏꯕ ꯂꯩꯈꯣꯝꯁꯦ꯫ ꯁꯣ ꯍꯥꯡꯕ ꯂꯥꯛꯑꯒ ꯁꯣ ꯄꯨꯔꯛꯑꯝꯗ꯭ꯔꯦꯕ, ꯑꯗꯨꯒꯤ ꯍꯧꯖꯤꯛꯁꯦ ꯑꯩꯈꯣꯏꯈꯩꯁꯦ ꯉꯥꯏ ꯂꯩꯈꯥꯏꯗꯨꯗꯣ꯫ ꯁꯣ ꯍꯥꯡ ꯆꯠꯂꯒ ꯁꯣ ꯄꯨꯔꯛꯑꯝꯗꯕꯒꯤ ꯀꯩꯅꯣꯁꯤꯗꯤ ꯂꯣꯏꯔꯦ꯫ ꯁꯤ ꯁꯤꯟꯁꯤꯗꯤ ꯐꯖꯗ꯭ꯔꯦ꯫ ꯑꯗꯨꯅ ꯑꯩꯈꯣꯏꯁꯦ ꯀꯩꯅꯣ ꯇꯧꯋꯦꯕ, ꯁꯣ ꯍꯥꯡ ꯆꯠꯂꯒꯀꯣ, ꯁꯣ ꯑꯣꯟꯊꯣꯛꯑꯒ ꯌꯨꯝꯗ ꯑꯃꯨꯛ ꯂꯥꯛꯑꯦ ꯏꯕꯥꯅꯤꯁꯦ꯫ ꯂꯩꯔꯤꯕ ꯆꯟꯗ꯭ꯔꯅꯟꯗꯤꯒꯤ ꯋꯦꯗꯤꯡ ꯁꯦꯠꯇ ꯉꯥꯏꯔꯕꯅꯦ ꯍꯥꯏꯕꯀꯣ, ꯑꯩꯈꯣꯏ ꯀꯥꯎꯗ꯫ ꯑꯗꯣ ꯑꯩꯈꯣꯏꯁꯦ ꯁꯣ ꯑꯣꯟꯊꯣꯛꯑꯝꯃꯤꯅꯦ ꯍꯥꯏꯕ ꯌꯨꯝꯗ, ꯑꯗꯨꯒꯤ ꯑꯃꯨꯛ ꯂꯥꯛꯏꯅꯦ꯫ ꯁꯤꯁꯦ ꯅꯥꯔꯥꯟ ꯀꯣꯟꯖꯤꯟꯗꯅꯦ, ꯍꯥꯎꯔꯩꯕꯤꯒ ꯀꯥꯈꯠꯐꯝꯒꯤꯗꯣ꯫ ꯑꯩꯈꯣꯏ ꯅꯥꯎꯔꯦꯟ ꯀꯣꯟꯖꯤꯟ, ꯅꯥꯎꯔꯦꯟ ꯀꯣꯟꯖꯤꯟ ꯍꯥꯏꯕꯅꯦ, ꯃꯣꯏ ꯁ꯭ꯋꯥꯏꯗ ꯅꯥꯔꯥꯟ ꯀꯣꯟꯖꯤꯟ ꯍꯥꯏ ꯂꯩꯔꯦ꯫ ꯐꯖꯗ꯭ꯔꯦ ꯅꯪꯁꯨ꯫ ꯐꯖꯗ꯭ꯔꯦꯍꯦ ꯅꯪꯁꯨ꯫ ꯄꯨꯡ ꯀꯌꯥ ꯇꯥꯔꯒꯦ ꯌꯦꯡꯒꯦ꯫ 4 ꯇꯥꯗꯣꯔꯦ꯫ ꯄꯨꯡ 4ꯔꯣ? ꯑꯩꯈꯣꯏ ꯑꯗꯥꯏꯗꯗꯤ ꯄꯨꯡ 4 ꯍꯥꯏꯅꯩꯌꯦ, ꯅꯣꯏ ꯁ꯭ꯋꯥꯏꯗ ꯄꯨꯡ 4 ꯍꯥꯏꯅꯕ꯫ ꯏꯁ, ꯐꯖꯗ꯭ꯔꯦ ꯅꯪꯒꯤ ꯈꯨꯂꯩ ꯊꯣꯛꯇꯨꯗꯤ꯫ Hero, hero. ꯅꯕꯥꯅꯤ ꯀꯣꯛꯁꯀ ꯇꯣꯡꯕꯤꯒꯤꯅꯦꯕ ꯄꯈꯥꯏꯅꯦ ꯍꯥ꯫ ꯀꯣꯛꯁ꯫ ꯃꯥꯏꯒꯤ ꯑꯦꯛꯁꯔꯁꯥꯏꯁ꯫ ꯑꯩꯈꯣꯏ ꯁꯤꯗꯗꯤ ꯃꯌꯥ ꯆꯥꯎꯔꯛꯇꯣꯔꯦ ꯀꯩꯅꯣꯝ ꯇꯧꯔꯦ꯫ ꯁꯣꯔꯣ? ꯁꯣ ꯌꯧꯁꯜꯂꯛꯈ꯭ꯔꯦ꯫ ꯅꯣꯡꯊꯥꯡꯒ ꯏꯕꯨꯡꯉꯣ ꯉꯥꯏꯍꯥꯛ ꯂꯩ ꯑꯗꯨ꯫ ꯌꯥꯗ 800 ꯑꯃꯅ ꯀꯩꯅꯣ ꯀꯥꯞꯁꯤꯜꯂꯝꯅꯦꯕ꯫ ꯏꯁꯤꯡ ꯂꯧꯈꯠꯇꯕ꯫ ꯁꯤꯒꯨꯝꯕ ꯄꯣꯠꯍꯣꯜꯁꯅꯦꯀꯣ꯫ ꯁꯤꯗ ꯑꯩꯈꯣꯏ ꯍꯧꯖꯤꯛ ꯊꯥꯎ ꯍꯥꯟꯗꯣꯏꯅꯦꯕꯀꯣ, ꯑꯗꯨꯒꯤ ꯑꯩꯈꯣꯏ ꯑꯦꯛꯇꯤꯚꯥ ꯔꯥꯏꯗꯅꯦ ꯇꯧꯊꯣꯛꯏꯁꯦ꯫ ꯃꯥꯏ ꯊꯥꯎ ꯌꯥꯎꯋꯦ꯫ ꯃꯤ ꯅꯝꯁꯤꯜꯂꯤꯅꯦ ꯑꯩꯈꯣꯏ꯫ ꯅꯠꯇꯦ, ꯊꯥꯎ ꯍꯥꯜꯂꯤꯅꯦ꯫ ꯌꯥꯕ? ꯑꯗꯨꯔꯥ? ꯌꯥꯗ ꯀꯥꯞꯁꯤꯜꯂꯝꯃꯤꯅꯦ ꯍꯥꯏꯕ꯫ ꯌꯥ ꯆꯣꯡꯉꯤꯅꯦ꯫ ꯃꯥꯏꯗꯒ ꯆꯣꯡꯉꯤꯉꯣ ꯂꯣꯏꯅ꯫ ꯀꯃꯥꯏꯅ ꯇꯧꯕꯅꯣ? ꯒ꯭ꯌꯥꯟ ꯇꯥꯅ ꯊꯧꯕꯤꯔꯗꯤ ꯐꯒꯗꯕ꯫ ꯑꯗꯨꯅꯦ꯫ ꯃꯥ ꯈꯨꯊꯧꯗꯨꯗꯤ ꯃꯤꯒ ꯊꯣꯝꯃꯗꯤ ꯑꯁ ꯄꯨꯛꯇꯣꯏ ꯇꯣꯏꯅꯦ꯫ ꯃꯤꯅ ꯇꯥꯟꯅꯔꯛꯄꯁꯨ ꯅꯠꯇꯦ꯫ ꯃꯤꯅ ꯇꯥꯟꯅꯕꯁꯨ ꯅꯠꯇꯦ꯫ ꯈꯣꯡꯈꯨꯠ ꯂꯩ ꯍꯥꯏꯗꯤ ꯈꯤꯇꯪ ꯇꯞꯅ ꯊꯧꯕꯤꯔꯗꯤ ꯐꯩꯗꯅ꯫ ꯑꯗꯨꯗꯤ ꯅꯠꯇꯦ ꯃꯣꯏ ꯇꯧꯔꯤꯕ꯫ ꯈꯔ ꯈꯔ ꯃꯣꯏ ꯍꯦꯛꯇ ꯊꯧꯖꯤꯜꯂꯦ ꯍꯥꯏꯕ꯫ ꯑꯅꯤ ꯇꯧꯋꯤ ꯌꯣ꯫ ꯂꯥ, ꯂꯥ, ꯂꯥ꯫ ꯇꯣ, ꯑꯁꯤꯗꯤ ꯏꯟꯖꯥꯡꯒꯤ ꯃꯍꯨꯠꯇꯒꯤ ꯀꯦꯟꯗ꯭ꯔ ꯃꯆꯥ ꯑꯃꯅ ꯊꯧꯔꯤꯗꯣ ꯍꯧꯖꯤꯛꯀꯤ ꯍꯦꯟꯅ ꯌꯥꯏ꯫ ꯑꯁꯤ ꯑꯅꯤꯁꯤꯁꯨ꯫ ꯑꯁꯤꯀꯣ, ꯑꯩꯈꯣꯏ ꯇꯥꯃꯣꯗꯤ ꯀꯌꯥ ꯆꯣꯡꯗꯦꯕ, ꯏꯁꯇꯦꯂꯤꯟꯁꯦ ꯃꯃꯥꯏ, ꯃꯥꯏ ꯁꯤ ꯖꯦꯀꯦꯠꯁꯤ ꯄꯨꯂꯞ ꯆꯣꯡꯕꯤꯅꯦꯃꯦ꯫ ꯑꯗꯨꯒ ꯑꯩꯈꯣꯏ ꯌꯧꯔꯦꯕꯀꯣ ꯁꯤ꯫ ꯌꯥꯝ ꯅꯥꯕꯗꯤ ꯃꯥꯟꯗꯤ ꯍꯩ ꯃꯍꯤ ꯑꯃꯇꯪ ꯊꯛꯆꯟꯗ ꯌꯥꯔꯔꯣꯏ ꯅꯥꯕꯩ꯫ ꯀꯩꯒꯤ? ꯃꯥꯗꯣ ꯅꯣꯏ ꯎꯗ꯭ꯔꯖꯥꯠꯅꯤ ꯃꯃꯥꯡ ꯊꯣꯛꯏꯗꯣ꯫ ꯃꯥꯅ ꯑꯩꯗꯤ ꯎ ꯍꯥꯏꯇꯥꯔꯦ꯫ ꯑꯩꯈꯣꯏ ꯃꯥꯡꯉꯦ꯫ ꯑꯩꯈꯣꯏ ꯃꯥꯡꯉꯦ ꯍꯥꯏꯁꯤꯗꯤ꯫ ꯐꯣꯟ ꯇꯧꯔꯛꯑꯦ꯫ ꯃꯥꯜꯂꯦ, ꯃꯥꯜꯂꯦ꯫ ꯍꯥꯎ꯫ ꯌꯦ꯫ ꯒꯣꯗ꯭ꯔꯦꯖꯁꯤ ꯀꯩꯝ ꯇꯧꯗꯦꯀꯣ? ꯁꯤ ꯌꯥꯎꯗꯦ ꯃꯥ꯫ ꯑꯁꯣꯝ ꯌꯥꯎꯗꯧ ꯃꯥꯜꯂꯦ꯫ ꯑꯣ, ꯐꯤ ꯑꯃ ꯁꯤꯗ ꯌꯥꯎꯁꯤꯔꯣ? ꯌꯥꯎ, ꯌꯥꯎ꯫ ꯑꯩꯒꯤ ꯐꯤ ꯈꯛꯇꯪ ꯍꯥꯞꯄꯝꯕ꯭ꯔꯣ? ꯁꯤꯒꯤ ꯀꯩꯅꯣꯗꯤ? ꯑꯩ ꯈꯪꯗꯦ, ꯅꯪ ꯀꯩ? ꯃꯅꯨꯡꯗ ꯌꯥꯎꯔꯝꯒꯅꯤ꯫ ꯅꯠꯇꯦ꯫ ꯃꯅꯨꯡꯗ꯫ ꯁꯤꯗ, ꯁ꯭ꯋꯥꯏꯗ ꯌꯥꯎꯔꯝꯒꯅꯤ, ꯁ꯭ꯋꯥꯏꯗ ꯊꯝꯈꯤꯕꯅꯦ꯫ ꯃꯈꯥꯗꯒꯤ ꯍꯥꯡꯗꯣꯛꯑ ꯌꯦꯡꯉꯨ꯫ ꯅꯠꯇꯦ꯫ ꯌꯥꯔꯦ꯫ ꯑꯗꯨ ꯌꯥꯎꯔꯣꯏ, ꯑꯗꯨ ꯌꯥꯎꯔꯣꯏ꯫ ꯑꯁ, ꯂꯩ, ꯂꯩ꯫ ꯁꯤꯁꯦ ꯀꯃꯥꯏꯅ ꯇꯧꯕ? ꯁꯤ ꯂꯧꯊꯣꯛꯑꯣ꯫ ꯅꯣꯏ ꯆꯦꯒꯤ꯫ ꯅꯪꯅ ꯇꯧꯔꯁꯨ ꯌꯥꯏ, ꯀꯩꯁꯨ ꯀꯥꯏꯗꯦ꯫ ꯌꯥꯏꯗ꯫ ꯁꯤ꯫ ꯁꯤꯗꯤ ꯇꯧꯔꯝꯗꯣꯏꯔꯣ ꯀꯩꯅꯣ? ꯌꯥꯔꯦ꯫ ꯑꯁꯤ, ꯁꯤ ꯂꯧꯊꯣꯔꯣ꯫ ꯐꯤꯗꯨ ꯊꯝꯃꯣ ꯁꯤꯗ꯫ ꯐꯤꯗꯨ ꯂꯧꯊꯣꯛ, ꯐꯅꯦꯛꯇꯣ ꯃꯣꯏꯅ ꯊꯨꯞꯄꯤꯗꯣ ꯑꯣꯟꯊꯣꯛꯑꯒ ꯊꯨꯞꯄ ꯊꯝꯃꯣ꯫ ꯑꯩ ꯇꯥꯛꯀꯦ ꯁꯣꯝꯗ ꯈꯤꯇꯪ ꯆꯪꯁꯤꯜꯂꯨ꯫ ꯁꯨꯃꯥꯏꯅ ꯂꯧꯒꯦ꯫ ꯁꯨꯃꯥꯏꯅ ꯑꯗꯨꯝ ꯇꯧꯕ? ꯁꯣꯝꯗ ꯁꯨꯃꯥꯏꯅ? ꯅꯩꯔꯦ꯫ ꯏꯆꯦ ꯂꯣꯁꯟꯅꯦ꯫ ꯁꯨꯃꯥꯏꯅꯅꯦꯕ꯫ ꯁꯦ꯫ ꯑꯁꯤ ꯔꯣꯒꯨꯟ ꯂꯥꯛꯀꯅꯤ꯫ ꯅꯪ ꯚꯤꯗꯤꯑꯣ ꯀꯣꯜ ꯇꯧ꯫ ꯚꯤꯗꯤꯑꯣ ꯀꯣꯜ ꯇꯧꯔꯛꯑꯣꯅꯦ꯫ ꯀꯦꯛ ꯂꯩꯍꯧꯔꯕ? ꯂꯩꯗ꯭ꯔꯤ, ꯑꯩꯈꯣꯏ ꯆꯠꯀꯦ ꯂꯩꯈꯤꯗꯣꯏꯅꯦ꯫ ꯑꯗꯣ ꯀꯦꯛ ꯍꯥꯡꯗꯧꯕꯒꯤ ꯑꯝꯇꯕꯨ ꯍꯥꯡꯕ ꯍꯥꯡꯍꯧꯗ꯭ꯔꯤ꯫ ꯑꯗꯨꯗꯤ ꯁꯨꯃꯥꯏꯅ ꯂꯩꯔꯝꯕ꯫ ꯃꯥꯅꯦ, ꯁꯤ ꯆꯨꯝꯃꯦ, ꯁꯤꯁꯦ꯫ ꯃꯃꯥꯗꯩ ꯆꯨꯝꯃꯦ꯫ ꯁꯨꯃꯥꯏꯅ ꯆꯨꯝ, ꯕꯨꯕꯣꯛꯇꯩ ꯆꯨꯝꯃꯦ꯫ ꯁꯨꯃꯥꯏꯅ꯫ ꯁꯨꯃꯥꯏꯅ ꯇꯧꯔꯒ꯫ ꯉꯁꯥꯏ ꯐꯤꯗꯨ ꯑꯣꯟꯅꯔꯝꯃꯤꯗꯣ꯫ ꯌꯥꯔꯦ꯫ ꯑꯣ, ꯁꯨꯃꯥꯏꯅ ꯊꯨꯞꯄ ꯊꯝꯃꯦ ꯌꯥꯔꯦ? ꯌꯥꯔꯦ, ꯌꯥꯔꯦ, ꯂꯣꯏꯔꯦ꯫ ꯑꯣ, ꯁꯤ ꯊꯝꯃꯦꯕ? ꯑꯗꯨ ꯈꯛꯇꯅꯤꯗ꯫ ꯑꯗꯨ ꯍꯥꯡꯗꯣꯛꯑꯣ ꯍꯥꯏꯁꯦ, ꯑꯩ ꯑꯗꯨ ꯊꯝꯃꯦ꯫ ꯍꯥꯡꯗꯣꯛꯑꯒꯦ ꯇꯧꯕ, ꯉꯥꯏꯈꯣ꯫ ꯁꯛꯁꯤꯁꯦ ꯑꯩꯉꯣꯟꯗ ꯀꯔꯦꯝꯅꯔꯤꯗꯨꯗ꯫ ꯃꯌꯥꯝ ꯁꯤ ꯂꯩꯔꯦ꯫ ꯀꯤꯆꯟꯒꯗꯣ ꯈꯔ ꯁꯣ ꯇꯧꯔꯛꯎꯗꯅ ꯑꯩ꯫ ꯋꯥꯎ꯫ ꯍꯣꯏ꯫ ꯃꯩꯁꯨ ꯃꯨꯊꯣꯛꯈ꯭ꯔꯦ꯫ ꯃꯩꯁꯨ ꯃꯨꯊꯣꯛꯈ꯭ꯔꯦ꯫ ꯉꯥꯏꯈꯣꯍꯦ, ꯉꯥꯏꯈꯣꯍꯦ꯫ ꯑꯩ ꯑꯗꯨꯝ ꯎ ꯂꯩꯔꯦ, ꯌꯥꯔꯔꯣꯏ꯫ ꯃꯔꯝꯗꯤ ꯅꯨꯡꯁꯤꯔꯦ꯫ ꯃꯧ ꯑꯅꯧꯕꯤ꯫ ꯃꯧ ꯑꯅꯧꯕꯤ ꯌꯥꯝ ꯃꯥꯜꯂꯦ ꯑꯩꯈꯣꯏꯗꯤ꯫ ꯍꯜꯂꯣ ꯃꯌꯥꯝ, ꯍꯧꯖꯤꯛ ꯑꯩꯈꯣꯏ ꯑꯗꯨ ꯃꯌꯥꯝ ꯂꯥꯏꯠꯁꯤꯗꯤ ꯑꯩꯉꯣꯟꯗ ꯄꯥꯝꯕꯩꯔꯥ ꯀꯩꯅꯣꯝ ꯇꯧꯔꯦ꯫ ꯑꯥꯗ ꯑꯩꯉꯣꯟꯗ ꯐꯩꯅꯤ꯫ ꯑꯔꯦ ꯚꯥꯏ꯫ ꯁꯤ ꯐꯖꯕ꯭ꯔꯣ? ꯑꯗꯨ ꯅꯪ ꯅꯪꯗꯤ ꯈꯔ ꯅꯪꯗꯤ꯫ ꯑꯩ ꯇꯤꯚꯤꯗ ꯑꯃꯨꯛ ꯎꯗꯕ ꯋꯥꯅꯤꯗ꯫ ꯍꯣꯏ, ꯁꯤ ꯇꯧꯔꯣ, ꯁꯨꯃꯥꯏꯅ ꯇꯧ꯫ ꯑꯩꯉꯣꯟꯗ ꯍꯥꯞꯄꯣ꯫ ꯆꯥꯃꯁꯀ ꯄꯨꯊꯣꯔꯛꯑꯦ, ꯏꯀꯥꯏꯕ ꯑꯃ ꯌꯥꯎꯔꯦ꯫ ꯆꯥꯁꯨ ꯆꯥꯔꯣꯏꯗꯣꯏ ꯆꯥꯔꯣꯏ꯫ ꯀꯩ ꯈꯨꯅꯝ ꯅꯪꯒꯤꯗꯨꯕꯣ? ꯐꯝꯃꯤꯟꯅꯔ ꯆꯥꯖꯜꯂꯣ, ꯃꯌꯥꯏꯗ ꯊꯝꯒꯦ, ꯊꯝꯒꯦ꯫ ꯑꯗꯩ ꯊꯥꯟꯕ ꯑꯝꯇ ꯄꯤꯔꯛꯑꯣ꯫ ꯅꯣꯏꯁꯦ ꯀꯦꯟꯗꯜ ꯂꯥꯏꯠꯅꯦ ꯉꯁꯤ꯫ ꯀꯦꯟꯗꯜ ꯂꯥꯏꯠ꯫ ꯀꯣ꯫ ꯑꯩ ꯚꯤꯗꯤꯑꯣ ꯈꯔ ꯁꯦꯝꯕ ꯍꯧꯔꯕꯅꯦ, ꯑꯗꯨꯒ ꯀꯀꯥ ꯅꯪꯉꯣꯟꯗ ꯐꯖꯕ ꯀꯥꯞꯈꯤꯕꯗꯣ ꯑꯅꯤ ꯀꯥꯞꯈꯤꯕꯅꯦ꯫ ꯍꯥꯎꯗꯧ ꯃꯥꯜꯂꯦ꯫ ꯁꯦ꯫ ꯁꯤꯅ ꯉꯥꯅꯨꯔꯣ? ꯉꯁꯤ ꯅꯨꯃꯤꯠ ꯃꯔꯤꯅꯤ, ꯃꯉꯥꯅꯤ ꯁꯨꯔ ꯂꯩꯁꯦ꯫ ꯄꯨꯟꯁꯤꯒꯤ ꯑꯍꯥꯟꯕ ꯉꯁꯤ ꯃꯥꯅ ꯊꯣꯡꯕ ꯌꯦꯟ ꯊꯣꯡꯕ ꯆꯥꯗꯣꯏꯁꯦ꯫ ꯅꯪ ꯆꯥꯔꯣ? ꯆꯥꯔꯒꯦ, ꯆꯥꯔꯒꯦ, ꯆꯥꯔꯒꯦ꯫ ꯑꯗꯨꯗꯤ ꯑꯩꯈꯣꯏ ꯅꯍꯥꯟ ꯇꯪꯉꯦꯅ꯫ ꯇꯪꯉꯣ, ꯇꯪꯉꯣ꯫ ꯇꯪꯉꯦ꯫ ꯍꯥꯎꯕ꯭ꯔꯥ ꯌꯦꯡꯉꯣ ꯌꯦꯟ ꯊꯣꯡꯕ꯫ ꯑꯍꯥꯟꯕꯅꯦ꯫ ꯍꯥꯎ꯫ ꯍꯥꯎ꯫ ꯌꯥꯝ ꯈꯨꯠ ꯅꯥꯟꯅ ꯃꯁꯤ ꯅꯨꯄꯥ꯫ ꯃꯨꯛꯕꯥꯡ ꯆꯥ ꯆꯥꯏꯁꯤꯗꯤ꯫ ꯇꯥꯃꯣꯁꯨ ꯆꯥꯕ ꯇꯥꯔꯕ? ꯑꯩꯈꯣꯏꯁꯦ ꯑꯩꯈꯣꯏ ꯂꯥꯛꯄꯗ ꯑꯩꯅ ꯑꯣꯛꯇꯣꯄꯁ ꯆꯥꯔꯅꯤ꯫ ꯃꯥ ꯑꯩꯉꯣꯟꯗ ꯑꯣꯛꯇꯣꯄꯁ ꯆꯥꯁꯦ ꯍꯥꯏꯕꯅꯦ꯫ ꯑꯩ ꯂꯥꯛꯇꯣꯏꯅꯦ, ꯑꯩ ꯂꯩꯗꯣꯏꯅꯦ, ꯅꯨꯃꯤꯠ ꯅꯤꯅꯤ ꯍꯨꯝꯅꯤ ꯂꯩꯗꯣꯏꯅꯦ꯫ ꯌꯥꯝ ꯋꯥꯗꯣꯏꯅꯦ꯫ ꯁꯤꯗꯩꯗꯤ ꯁꯤꯅ ꯐꯩ꯫ ꯆꯥꯅꯤ ꯆꯥꯔꯣ? ꯆꯥꯏꯌꯦ꯫ ꯅꯣꯏ ꯚꯤꯗꯤꯑꯣꯗꯨ ꯌꯦꯡꯉꯣ ꯍꯥꯏꯕ꯫ ꯆꯥꯕ ꯂꯣꯏꯔꯦ ꯍꯧꯖꯤꯛ꯫ ꯉꯥ ꯊꯣꯡ ꯆꯥꯔꯦ꯫ ꯑꯩ ꯊꯅ ꯄꯨꯊꯣꯛꯀꯦ, ꯁꯟ ꯂꯣꯏꯔꯦ꯫ ꯕꯣꯔꯥ ꯊꯥꯕ ꯂꯣꯏꯔꯦ꯫ ꯁꯤꯡꯖꯨ ꯈꯔ ꯂꯦꯝꯃꯦ꯫ ꯂꯦꯝꯃꯦ꯫ ꯄꯀꯣꯔꯥ ꯆꯥꯗ꯭ꯔꯦ꯫ ꯍꯥꯎꯕ ꯀꯃꯥꯏꯅ ꯇꯧꯒꯦ? ꯆꯥꯊꯔꯦ꯫ ꯁꯤ ꯅꯪꯒꯤ ꯆꯣꯛꯈꯠꯂꯒ ꯊꯣꯛꯄ ꯁꯤꯡꯖꯨꯁꯤꯒ꯫ ꯑꯩꯈꯣꯏꯁꯨ ꯐꯖ ꯆꯥꯔꯦ꯫ ꯑꯗꯣ ꯍꯧꯖꯤꯛꯁꯦ ꯔꯣꯒꯨꯟꯒꯤ ꯕꯥꯔꯗꯦ ꯂꯩꯍꯧꯔꯤꯕ꯫ ꯑꯗꯣ ꯔꯣꯒꯨꯟꯒꯤ ꯕꯥꯔꯗꯦ ꯂꯩꯍꯧꯕꯁꯦ ꯈꯤꯇꯪ ꯊꯦꯡꯗꯤ ꯃꯥꯜꯂꯦ꯫ ꯑꯗꯣ ꯌꯥꯔꯦ, ꯑꯩ ꯌꯥꯔꯦ, ꯑꯩ ꯄꯨꯛ ꯊꯜꯂꯦ꯫ ꯑꯣꯔꯗꯔ ꯇꯥꯗ ꯀꯨꯏꯔꯦ, ꯌꯥꯗꯕꯅꯦ꯫ ꯍꯥ, ꯍꯥ? ꯑꯣꯔꯗꯔ ꯇꯥꯗ ꯀꯨꯏꯔꯦ꯫ ꯃꯨꯛꯕꯥꯡꯕꯨ ꯇꯧꯗ꯭ꯔꯦ꯫ ꯑꯗꯣ ꯃꯨꯛꯕꯥꯡꯕꯨ ꯇꯧꯗ꯭ꯔꯤ꯫ ꯃꯨꯛꯕꯥꯡ ꯇꯧꯗ ꯀꯨꯏꯔꯕꯅꯤꯅ꯫ ꯀꯨꯏꯔꯦ꯫ ꯃꯨꯛꯕꯥꯡꯒ ꯍꯥꯏꯔꯛꯇꯧ ꯃꯥꯜꯂꯦꯕꯣ꯫ ꯑꯗꯨ ꯃꯌꯥꯝ ꯀꯩꯅꯣ ꯇꯧꯋꯦ꯫ ꯃꯥꯒꯤ ꯗꯥꯏꯂꯣꯛꯇ ꯀꯣꯟ 03 ꯊꯝꯃꯣ꯫ ꯆꯠꯂꯀꯥꯟꯗ ꯎꯠꯂꯛꯑꯒꯦ꯫ ꯔꯣꯒꯨꯟ ꯕꯥꯔꯗꯦ ꯂꯩ, ꯑꯗꯣ ꯀꯦꯛ ꯀꯌꯥꯁꯨ ꯂꯩꯈꯤꯗꯣꯏꯅꯦꯕ꯫ ꯑꯗꯣ ꯃꯥ ꯉꯁꯤ ꯆꯍꯤ 2 ꯐꯥꯏꯅꯦꯕ ꯉꯁꯤ ꯅꯨꯃꯤꯠꯁꯤꯗ꯫ ꯑꯗꯣ ꯑꯗꯨꯁꯨ ꯎꯠꯂꯛꯀꯦ꯫ ꯍꯧꯖꯤꯛ ꯂꯣꯏꯔꯦ꯫ ꯍꯧꯖꯤꯛ ꯒꯥꯔꯤ ꯊꯧꯖꯅꯔꯛꯇꯣꯔꯦ꯫ ꯑꯩꯈꯣꯏ, ꯑꯩꯒꯤ ꯗ꯭ꯔꯥꯏꯚꯔꯁꯤ ꯂꯩ꯫ Driver, driver, driver. ꯑꯣ, ꯗ꯭ꯔꯥꯏꯚꯔꯁꯤ ꯂꯩ꯫ ꯕꯥꯏ ꯑꯝ ꯇꯧꯔꯣ꯫ ꯃꯌꯥꯝ ꯍꯧꯖꯤꯛ ꯁꯤ ꯂꯣꯏꯔꯦ꯫ ꯃꯥꯃꯣꯗꯤ? ꯃꯥꯃꯣꯁꯤ ꯂꯩ꯫ ꯑꯩ ꯀꯥꯎꯋꯦ꯫ ꯑꯗꯣ ꯃꯌꯥꯝ ꯀꯩꯅꯣ ꯇꯧꯋꯦ꯫ ꯍꯧꯖꯤꯛ ꯂꯣꯏꯔꯦꯕ꯫ ꯆꯠꯄ ꯍꯧꯔꯒꯦ꯫ ꯑꯗꯣ ꯑꯩ ꯀꯥꯟ ꯅꯝꯃꯛꯑꯒꯦ꯫ ꯃꯌꯥꯝ꯫ ꯁ꯭ꯋꯥꯏꯗ ꯑꯃ ꯂꯩꯔꯝꯃꯦ, ꯀꯦꯛ ꯑꯃ꯫ ꯑꯁ, ꯐꯔꯦꯗ꯫ ꯂꯧꯔꯣ ꯑꯃ꯫ ꯁꯤꯅ ꯀꯩ ꯄꯤꯁ ꯀꯩꯅꯣꯅꯦ? ꯁꯤ ꯇꯧꯔꯁꯤꯔꯣ? ꯌꯥꯝ ꯆꯥꯎꯗꯕꯤꯗ꯫ ꯁꯦ꯫ ꯂꯩꯔꯁꯤ ꯁꯤꯁꯦ ꯚꯥꯏ꯫ ꯁꯤꯁꯦ ꯌꯦꯡꯒꯦꯅꯦ꯫ ꯌꯥꯏꯅꯦ, ꯑꯗꯨꯗꯤ ꯁꯤ ꯇꯧꯈꯤꯕ ꯐꯔꯦ꯫ ꯐꯠꯇ꯭ꯔꯣ? ꯐꯩꯌꯦ꯫ ꯕꯦꯁ ꯇꯥꯔꯦ ꯁꯤꯅ꯫ ꯑꯗꯨ ꯑꯃꯨꯛ ꯀꯛꯅꯗꯧ ꯃꯥꯜꯂꯦꯗ꯫ ꯇꯣꯛꯑꯁꯦ ꯑꯗꯨ꯫ ꯃꯃꯤꯡ ꯑꯣꯏꯅ ꯊꯥꯕꯤꯔꯛꯑꯣ꯫ ꯅꯪꯒꯤ ꯕꯣꯗꯤ ꯈꯨꯐꯗꯣ꯫ ꯁꯤ ꯑꯃ ꯄꯥꯏꯁꯜꯂꯣ꯫ ꯁꯤ ꯄꯥꯏꯁꯜꯂꯣ꯫ ꯀꯩꯅꯣ ꯇꯧꯕ ꯌꯥꯏꯌꯦꯕ꯫ ꯁꯤꯁꯦ ꯀꯩ ꯃꯃꯤꯡ ꯍꯥꯏꯒꯦ? ꯍꯥ? ꯕꯦꯁ ꯕꯦꯀꯔ꯫ ꯕꯦꯁ ꯕꯦꯀꯔ ꯍꯥꯏꯕ꯭ꯔꯥ? ꯁꯦꯁ, ꯔꯣꯒꯨꯟꯒꯤ꯫ ꯍꯥꯏꯗꯤ ꯀ꯭ꯔꯤꯝꯗꯣ ꯇꯥꯡꯉꯁꯨ ꯐꯪꯗꯕ ꯂꯨꯄꯥ꯫ ꯍꯧꯖꯤꯛ ꯑꯩꯈꯣꯏ ꯔꯣꯒꯨꯟꯒꯤ ꯁꯥꯟꯅꯄꯣꯠ ꯂꯩꯕ ꯂꯥꯛꯑꯦꯕꯀꯣ꯫ ꯁꯥꯟꯅꯄꯣꯠ꯫ ꯒꯥꯔꯤ ꯏꯟꯅꯕꯒꯨꯝꯕ꯫ ꯁꯤꯒꯨꯝꯕ ꯑꯃ ꯍꯦꯛꯇ ꯂꯩꯕꯤꯔꯁꯤꯔꯣ? ꯌꯥꯏꯌꯦ꯫ ꯁꯥꯟꯅꯄꯣꯠ꯫ ꯑꯗꯨ ꯌꯦꯜꯂꯣꯗꯣ꯫ ꯇꯥꯇꯥꯒꯨꯝꯕꯅ ꯐꯅꯤ꯫ ꯀꯩꯅꯣ ꯌꯥꯎꯔꯤꯁꯦ, ꯀꯣꯠꯅꯕ ꯌꯥꯎꯔꯤꯁꯤꯅꯦꯕ꯫ ꯃꯥꯗꯤ ꯀꯣꯠꯄꯒ ꯑꯝꯇ ꯍꯩꯔꯣꯏꯗꯣꯏ ꯄꯣꯠꯅꯤꯗ꯫ ꯌꯥꯏ, ꯌꯥꯏ꯫ ꯅꯦꯆꯧꯕꯤꯒꯤ ꯊ꯭ꯔꯨꯗꯩꯅꯤ, ꯆꯆꯥ ꯆꯧꯕꯤꯒꯤ ꯊ꯭ꯔꯨꯗꯩꯅꯤ ꯁꯤ ꯃꯥꯒꯤ ꯄꯩꯁꯥ꯫ ꯍꯋꯥꯏꯔꯣ? ꯌꯥꯔꯣꯏꯍꯦ꯫ ꯑꯩ ꯂꯩꯇ꯭ꯔꯦ꯫ ꯁꯦ, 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 ꯁꯦ꯫ ꯑꯩ ꯂꯪꯗꯣꯏꯁꯤꯗꯤ꯫ ꯁꯤ ꯃꯆꯥꯅꯅꯤꯀꯣ, ꯃꯆꯥꯒꯤ ꯒꯤꯐꯅꯤꯀꯣ ꯁꯦ꯫ ꯍꯥ? ꯑꯩ ꯈꯪꯗꯦꯀꯣ꯫ ꯐꯖꯔꯦ ꯍꯧꯖꯤꯛ꯫ 430 ꯅꯤꯕꯣ꯫ ꯌꯥꯗꯦ꯫ ꯉꯥꯏꯈꯣꯅꯦ꯫ ꯌꯥ꯫ Oh my God! ꯁꯦ, ꯁꯦ, ꯁꯦ꯫ ꯂꯥꯡꯂꯦꯟ ꯑꯗꯨꯃꯥꯏꯅ ꯇꯧꯔꯗꯤ ꯌꯥꯔꯔꯣꯏ꯫ ꯁꯦ, ꯑꯗꯨꯝꯗ ꯍꯥꯞꯄꯣ꯫ ꯁꯤꯗ ꯀꯣꯠꯅꯕꯅꯦꯃꯦ꯫ ꯂꯥꯡꯂꯦꯟꯁꯦ ꯍꯥꯏꯔ꯫ ꯑꯁ꯫ ꯍꯔꯥꯎꯕ꯭ꯔꯣ? ꯑꯁ, ꯏꯆꯦ ꯅꯪ ꯀꯃꯥꯏꯅ ꯇꯧꯅꯤ? ꯏꯜꯂꯣ, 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 ꯏꯜꯂꯣ꯫ ꯈꯥꯏꯔꯒ꯫ ꯂꯥꯛꯑꯦ, ꯂꯥꯛꯑꯦ꯫ ꯍꯥꯞꯄꯣ꯫ ꯆꯠꯂꯣ, ꯍꯥꯞꯆꯜꯂꯣ꯫ ꯍꯥꯞꯄꯣ, ꯍꯥꯞꯄꯣ, ꯍꯥꯞꯄꯣ꯫ ꯍꯣꯏ꯫ ꯗ꯭ꯔꯦ ꯍꯥꯏꯕꯅꯦ ꯍꯧꯖꯤꯛ꯫ ꯀꯅꯥꯗꯅꯣ ꯃꯥꯅ ꯇꯦꯡꯀꯣꯠ ꯄꯤꯔꯤꯁꯤꯕꯣ? ꯌꯦꯟꯁꯦ ꯍꯥꯞꯇꯥꯔꯦ, ꯃꯈꯣꯡꯁꯦ ꯇꯣꯉꯥꯟꯅ꯫ ꯕꯨꯕꯣꯛꯀꯤ ꯌꯦꯟ ꯆꯥꯗꯦꯀꯣ, ꯑꯕꯣ? ꯀꯅꯥꯒ? ꯅꯦ ꯑꯩꯒ ꯑꯩꯈꯣꯏ ꯃꯥꯒ꯫ ꯅꯦ ꯑꯩ ꯌꯦꯟ ꯆꯥꯗ꯭ꯔꯣ? ꯃꯥ ꯆꯥꯅꯤꯡꯉꯛꯇꯤꯌꯦ꯫ ꯑꯗꯨ ꯃꯌꯥꯝꯁꯤꯅꯦ ꯑꯩ ꯌꯦꯟ ꯍꯥꯞꯊꯕ ꯍꯧꯔꯒꯦꯕ꯫ ꯌꯦꯟꯁꯦ ꯈꯤꯇꯪ ꯍꯥꯟꯅ ꯍꯥꯞꯊꯔꯦ꯫ ꯀꯦꯖꯤ 5ꯅ ꯌꯥꯝꯃꯜꯂꯦꯕ ꯌꯦꯟꯁꯦ꯫ ꯑꯗꯨꯅ ꯁꯨꯃꯥꯏꯅ ꯈꯔ ꯈꯔ ꯇꯧꯒꯦ꯫ ꯑꯣ ꯅꯣ, ꯁꯤ ꯒ꯭ꯔꯤꯜ ꯇꯧꯒꯦ꯫ ꯒ꯭ꯔꯤꯜ ꯂꯩ꯫ ꯁꯤ ꯒ꯭ꯔꯤꯜ ꯇꯧꯔꯅꯤ꯫ ꯁꯦ, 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 ꯁꯦ꯫ ꯀꯩꯅꯣꯝ ꯇꯧꯔꯦ ꯍꯥꯏꯁꯤꯗ꯫ ꯁꯤ ꯀꯦꯛꯁꯦ꯫ ꯀꯩꯅꯣ, ꯀꯔꯝ ꯀꯥꯟ, ꯀꯔꯣꯝꯗ ꯑꯣꯟꯊꯣꯛꯏ ꯅꯨꯡꯗꯥꯡꯁꯦ? ꯑꯩꯁꯨ ꯅꯨꯡꯉꯥꯏꯔꯦ ꯋꯥꯔꯤꯗ꯫ ꯑꯁꯦꯡꯕ꯫ ꯁꯦ, ꯑꯆꯧ꯫ ꯅꯪ ꯉꯥꯏꯈꯨꯑꯣ꯫ ꯀꯅꯥꯅꯣ ꯁꯤ? ꯅꯪ ꯎꯠꯇꯣꯏꯅꯦ꯫ ꯑꯩꯈꯣꯏꯁꯦ꯫ ꯃꯅꯤꯡꯗ ꯂꯩꯍꯧꯕꯅꯦ꯫ ꯉꯥꯏꯈꯣ, ꯅꯣ꯫ ꯋꯥꯎ, ꯀꯥꯏ꯫ ꯑꯝꯇ ꯌꯦꯡꯉꯣ, ꯃꯥꯏ ꯑꯦꯛꯁꯄ꯭ꯔꯦꯁꯟꯁꯦ ꯑꯝꯇ ꯌꯦꯡꯉꯣ꯫ ꯍꯧꯖꯤꯛꯀꯤꯗꯣ ꯑꯝꯇꯒ꯫ ꯋꯥꯎ ꯍꯥꯏꯌꯣ꯫ ꯋꯥꯎ꯫ ꯋꯥꯎ ꯍꯥꯏꯌꯣ꯫ ꯋꯥꯎ ꯍꯥꯏꯌꯣ ꯍꯥꯏꯕ꯫ ꯋꯥꯎ꯫ ꯁꯤ ꯆꯥꯗꯣꯏꯔꯥ? ꯋꯥꯎ ꯍꯥꯏꯌꯣ꯫ ꯁꯤ ꯆꯥꯗꯣꯏꯔꯥ ꯍꯥꯏꯌꯣ꯫ ꯁꯤ ꯆꯥꯗꯣꯏꯔꯥ? ꯍꯨꯏꯅ ꯂꯣꯏ ꯈꯣꯠꯇꯠꯇꯅ ꯑꯩꯗꯤ ꯌꯦꯡꯕꯁꯨ ꯌꯦꯡꯉꯨꯗꯦ꯫ ꯃꯥꯆꯧꯒꯤ ꯕꯥꯔꯗꯦ, ꯃꯥꯆꯧꯒꯤ ꯒꯤꯐꯅꯦꯍꯦ꯫ ꯑꯁ, ꯑꯁ꯫ ꯅꯠꯇꯦ꯫ ꯃꯅꯤꯡꯗ ꯂꯩꯔꯝꯃꯦ꯫ ꯑꯩꯃꯥ, ꯕꯥꯔꯗꯦ ꯇꯧꯗ꯭ꯔꯤꯉꯩꯗ ꯀꯦꯛ ꯆꯥꯈ꯭ꯔꯦ ꯑꯉꯥꯡ ꯑꯃ꯫ ꯑꯩꯃꯥ, ꯀꯦꯛ ꯀꯛꯇ꯭ꯔꯤꯉꯩꯗ ꯀꯦꯛ ꯆꯥꯈ꯭ꯔꯦ꯫ ꯁꯣꯝꯗ ꯌꯦꯡꯍꯜꯂꯣ, ꯁꯣꯝꯗ ꯌꯦꯡꯍꯜꯂꯣ꯫ ꯑꯗꯣꯝꯗ ꯌꯦꯡꯍꯜꯂꯣ, ꯐꯖꯅ ꯄꯥꯏꯌꯣ꯫ ꯃꯊꯟꯇꯒ ꯆꯥꯕ ꯋꯥꯅꯤꯗ꯫ ꯅꯝꯕꯤꯔꯣ꯫ ꯁꯦ, ꯁꯦ, ꯀꯦꯛꯁꯦ ꯑꯝꯇ ꯀꯥꯝꯃꯨ, ꯑꯝꯇ ꯀꯥꯝꯃꯨ꯫ ꯁꯦ, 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 ꯁꯤ ꯀꯥꯝꯃꯨ꯫ ꯐꯨ ꯇꯧꯔꯣ, ꯐꯨ ꯇꯧꯔꯣ, ꯐꯨ ꯇꯧꯔꯣ꯫ ꯀꯟꯅ, ꯀꯟꯅ, ꯅꯣ, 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 ꯀꯟꯅ ꯍꯥꯟꯅ ꯇꯧ꯫ ꯌꯥꯔꯦ, ꯅꯪꯒꯤꯁꯨ ꯆꯦꯅꯦꯜ ꯑꯃ ꯍꯥꯡꯉꯅꯤ, ꯃꯨꯛꯕꯥꯡꯒꯤ꯫ ꯃꯨꯛꯕꯥꯡꯒꯤ ꯆꯦꯅꯦꯜ ꯑꯃ ꯃꯥꯏꯁꯨ ꯊꯣꯛꯂꯛꯑꯅꯤ꯫ ꯃꯌꯥꯝ ꯇꯣꯛꯈ꯭ꯔꯣ꯫ ꯅꯨꯡꯁꯥꯕꯤ ꯈꯨꯌꯦꯡꯁꯤ ꯌꯦꯡꯉꯣ꯫ ꯃꯥꯏꯁꯨ ꯀꯦꯛ ꯑꯝꯇ ꯄꯤꯖꯔꯁꯤꯁꯦ꯫ ꯁꯤ ꯑꯝꯇ ꯀꯥꯝꯃꯣ, ꯑꯝꯇ ꯀꯥꯝꯃꯣ꯫ ꯀꯥꯝꯃꯣ, ꯐꯨ ꯀꯥꯝꯃꯣ, ꯐꯨ ꯀꯥꯝꯃꯣ꯫ ꯁꯦ, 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 ꯆꯪꯁꯤꯜꯂꯒ, ꯆꯪꯁꯤꯜꯂꯒ, ꯆꯪꯁꯤꯜꯂꯒ ꯁꯤꯗ ꯀꯥꯝꯃꯣ, ꯁꯤꯗ꯫ ꯁꯦ, ꯁꯦ, ꯆꯪꯁꯤꯜꯂꯒ ꯀꯥꯝꯃꯣ꯫ ꯆꯪꯁꯤꯜꯂꯒ ꯀꯥꯝꯃꯣ, ꯍꯣꯏ, ꯀꯥꯝꯃꯣ꯫ ꯀꯥꯝꯃꯣ, ꯀꯥꯝꯃꯣ꯫ ꯀꯥꯝꯃꯣ꯫ ꯁꯤꯗ ꯀꯥꯝꯃꯣ꯫ ꯅꯣ, ꯁꯤꯗ ꯍꯥꯟꯅ ꯀꯥꯝꯃꯣ꯫ ꯐꯨ ꯀꯥꯝꯃꯣ꯫ ꯁꯤꯗ ꯀꯥꯝꯃꯣ꯫ ꯑꯩ ꯀꯥꯝꯍꯟꯒꯦꯁꯦ, ꯑꯩ ꯀꯥꯝꯍꯟꯒꯦꯁꯦ꯫ ꯑꯩ ꯀꯥꯝꯍꯟꯒꯦ꯫ ꯁꯦ, ꯁꯤ ꯉꯥꯎꯔꯦ, ꯁꯦ ꯉꯥꯎꯔꯦ꯫ ꯆꯪꯁꯤꯜꯂꯣ, ꯊꯛ꯫ ꯆꯪꯁꯤꯜꯂꯣ꯫ ꯃꯥ ꯃꯇꯣꯝꯇ ꯍꯥꯟꯅ ꯆꯥꯍꯧꯔꯦꯕ꯫ ꯍꯥꯎꯕ꯭ꯔꯥ? ꯁꯦ, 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 ꯌꯥꯔꯦ, ꯁꯦ, ꯀꯥꯝꯃꯣ, ꯁꯦ꯫ ꯀꯥꯝꯃꯣ, ꯌꯥꯔꯦ꯫ ꯍꯩꯃꯥ, ꯇꯥꯈ꯭ꯔꯦ꯫ ꯀꯥꯝꯃꯣ, ꯁꯦ꯫ ꯀꯥꯝꯃꯣ, ꯐꯨ ꯀꯥꯝꯃꯣ, ꯀꯥꯝꯃꯣ, ꯐꯨ ꯀꯥꯝꯃꯣ꯫ ꯀꯥꯝꯃꯣ, ꯐꯨ꯫ ꯀꯥꯝꯃꯣ꯫ ꯏꯁ, ꯏꯁ꯫ ꯀꯥꯝꯃꯣ ꯍꯥꯏꯕ꯫ ꯈꯨꯕꯥꯛ ꯈꯨꯔꯤꯗꯣ ꯀꯥꯝꯃꯣ ꯍꯥꯏꯕ꯫ ꯀꯥꯝꯃ ꯈꯨꯖꯦꯕ꯫ ꯃꯌꯥꯝ ꯈꯨꯔꯛꯀꯗꯣꯏꯅꯦꯕ꯫ ꯁꯦ, happy birthday to you. Happy birthday to you. Happy birthday, dear Rogun. Happy birthday to you. ꯌꯦ, ꯀꯥꯝꯃꯣ꯫ ꯀꯥꯝꯃꯣ, ꯀꯥꯝꯃꯣ, ꯁꯤ ꯀꯥꯝꯃꯣ꯫ ꯐꯨ ꯀꯥꯝꯃꯣ, ꯐꯨ ꯀꯥꯝꯃꯣ, ꯃꯨꯊꯠꯂꯣ, ꯃꯨꯊꯠꯂꯣ꯫ ꯐꯨ ꯀꯥꯝ, ꯐꯨ ꯀꯥꯝ꯫ ꯐꯨ ꯀꯥꯝꯃꯣ, ꯐꯨ ꯀꯥꯝꯃꯣ꯫ ꯐꯨ ꯀꯥꯝ, ꯐꯨ ꯀꯥꯝ, ꯐꯨ ꯀꯥꯝ꯫ ꯐꯨ ꯀꯥꯝꯃꯣ꯫ ꯐꯨ ꯀꯥꯝ, ꯐꯨ ꯀꯥꯝ꯫ ꯀꯥꯝꯃꯣ, ꯀꯥꯝꯃꯣ, ꯀꯥꯝꯃꯣ꯫ ꯀꯟꯅ ꯀꯥꯝ꯫ ꯀꯟꯅ꯫ ꯀꯟꯅ ꯀꯥꯝ꯫ ꯀꯟꯅ ꯀꯥꯝꯈ꯭ꯔꯣ꯫ ꯌꯦ! ꯁꯦ, ꯁꯦ, ꯀꯛꯊꯔꯣ, ꯁꯦ, ꯀꯛꯊꯔꯣ, ꯁꯦ, ꯆꯥꯔꯣ꯫ ꯄꯥꯏꯔꯣ, ꯄꯥꯏꯔꯣ꯫ ꯊꯥꯡ ꯄꯥꯏꯔꯣ, ꯊꯥꯡ ꯄꯥꯏꯔꯣ꯫ ꯊꯥꯡ ꯄꯥꯏꯔꯣ꯫ ꯈꯨꯕꯥꯛ ꯈꯨꯔꯣ꯫ ꯍꯥꯟꯅ ꯈꯨꯕꯥꯛ ꯑꯝꯇ ꯍꯥꯟꯅ ꯈꯨꯅꯤ꯫ ꯈꯨꯕꯥꯛ ꯈꯨꯔꯣ, ꯈꯨꯕꯥꯛ ꯈꯨꯔꯣ꯫ ꯈꯨꯕꯥꯛꯇꯣ ꯍꯥꯟꯅ ꯈꯨꯔꯣ꯫ ꯍꯣꯏ, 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 ꯄꯤꯗꯣꯏꯅꯦ, ꯄꯤꯗꯣꯏꯅꯦ꯫ ꯈꯨꯕꯥꯛꯇꯣ ꯍꯥꯟꯅ ꯈꯨꯔꯣ꯫ ꯈꯨꯕꯥꯛ ꯈꯨꯔꯣ꯫ ꯈꯨꯕꯥꯛ ꯈꯨꯔꯣ꯫ ꯈꯨꯕꯥꯛ ꯈꯨꯔꯣ꯫ ꯀꯛ, ꯀꯛ, ꯀꯛ꯫ ꯑꯩꯃꯥ꯫ ꯇꯩꯁꯜꯂꯦ꯫ ꯇꯩꯁꯟꯖꯔꯨ ꯌꯥꯔꯦ꯫ ꯇꯧ, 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 ꯆꯥꯔꯣ, ꯆꯥꯔꯣ, ꯆꯥꯔꯣ꯫ ꯀꯛꯑꯣ, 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 ꯁꯤ ꯀꯛꯑꯣ, ꯁꯤ ꯀꯛꯑꯣ, ꯀꯛꯑꯣ꯫ ꯀꯛꯑꯣ, ꯀꯛꯑꯣ, ꯀꯛꯑꯣ꯫ ꯑꯁ꯫ ꯃꯌꯥ ꯀꯥꯊꯣꯛꯏ꯫ ꯃꯥꯅ ꯃꯌꯥ ꯀꯥꯊꯣꯛꯏ꯫ ꯃꯥꯃꯣꯗ ꯏꯜꯂꯣ, ꯃꯥꯃꯣꯗ ꯏꯜꯂꯣ, ꯃꯥꯃꯣꯗ ꯏꯜꯂꯣ꯫ ꯏꯜꯂꯣ, ꯏꯜꯂꯣ, ꯑꯩꯉꯣꯟꯗ ꯏꯜꯂꯣ꯫ ꯃꯥꯃꯣꯗ ꯏꯜꯂꯣ꯫ ꯁꯤ ꯄꯤꯁ ꯇꯧꯔꯒ ꯏꯜꯍꯟꯒꯦꯁꯦ꯫ ꯃꯉꯣꯟꯗ ꯍꯥꯟꯅ ꯀꯥꯊꯣꯔꯛꯏꯁꯤꯗꯤ꯫ ꯃꯃꯥꯒ ꯃꯄꯥꯒ ꯆꯪꯉꯨꯗꯅ꯫ ꯙꯞꯁꯤ ꯌꯦꯡꯉꯨꯅꯦ꯫ ꯇꯣ, ꯁꯦ ꯆꯥꯔꯁꯤ, ꯑꯩꯈꯣꯏ ꯆꯥꯔꯁꯤ꯫ ꯁꯦ, ꯁꯦ ꯆꯥꯔꯁꯤ꯫ ꯁꯦ ꯆꯥꯅꯤꯡꯗꯦꯕ꯫ ꯁꯥꯟꯅꯅꯤꯡꯉꯦ ꯌꯥꯔꯦ, ꯇꯣꯛꯑꯣ, ꯑꯩꯈꯣꯏ ꯆꯥꯔꯁꯤ ꯌꯥꯔꯔꯣꯏ꯫ ꯎꯄꯥꯏ ꯂꯩꯇ꯭ꯔꯦ꯫ ꯆꯥꯊꯣꯛꯑꯁꯤ꯫ ꯏꯟꯈ꯭ꯔꯣ, ꯏꯟꯈ꯭ꯔꯣ, ꯏꯟꯈ꯭ꯔꯣ꯫ ꯁꯦ, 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 ꯃꯥꯃꯣ ꯏꯜꯂꯣ ꯁꯦ꯫ ꯃꯥꯃꯣꯗ ꯏꯜꯂꯣ, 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 ꯏꯜꯂꯣ꯫ ꯄꯥꯏꯔꯒ ꯏꯜꯂꯣ, ꯄꯥꯏꯔꯒ ꯃꯥꯃꯣꯗ ꯏꯜꯂꯣ꯫ ꯄꯥꯏ꯫ ꯁꯤ ꯄꯥꯏ꯫ ꯏꯜꯂꯣ, ꯄꯥꯏꯔꯒ ꯏꯜꯂꯣ, ꯄꯥꯏꯔꯒ꯫ ꯃꯥꯃꯣꯗ ꯏꯜꯂꯣ꯫ ꯑꯥꯎ꯫ ꯏꯕꯥꯏ ꯂꯥꯎ, ꯏꯕꯥꯏ ꯂꯥꯎ꯫ ꯏꯕꯥꯏ ꯂꯥꯎ, ꯏꯕꯥꯏ ꯂꯥꯎ꯫ ꯏꯜꯂꯦ, ꯏꯜꯂꯦ꯫ ꯏꯕꯥꯏ ꯂꯥꯎ꯫ ꯏꯕꯥꯏꯗ ꯑꯃꯨꯛ ꯏꯜꯂꯣ꯫ ꯏꯕꯥꯏ ꯏꯜꯂꯦ꯫ ꯇꯥꯃꯣ ꯏꯜꯂꯣ, ꯁꯤ ꯄꯥꯏ, ꯅꯪ ꯄꯥꯏꯍꯧꯔꯣ꯫ ꯇꯥꯃꯣ ꯊꯥꯡ, ꯇꯥꯃꯣ ꯁ꯭ꯇꯦꯂꯤꯟꯗꯤ꯫ ꯁ꯭ꯇꯦꯂꯤꯟ ꯂꯥꯎ꯫ ꯂꯥꯎ, ꯂꯥꯎ, ꯁ꯭ꯇꯦꯂꯤꯟ ꯂꯥꯎ, ꯆꯪ꯫ ꯂꯥꯎ, ꯂꯥꯎ꯫ ꯇꯥꯃꯣ ꯍꯣꯏꯁꯨ ꯂꯥꯎ꯫ ꯂꯥꯎ ꯍꯦ, ꯏꯁ꯫ ꯑꯗꯨꯒꯨꯝꯕ꯫ ꯆꯥꯔꯒꯦ꯫ ꯂꯥꯎ, ꯂꯥꯎ, ꯂꯥꯎ꯫ ꯈꯤꯇꯪ ꯏꯜꯂꯣ꯫ ꯃꯦꯃꯣꯔꯤꯅꯤꯀꯣ ꯍꯌꯦꯡ꯫ ꯑꯃ ꯀꯥꯍꯧꯅꯤꯌꯦ꯫ ꯃꯨꯕꯤꯗꯤ? ꯑꯃꯁꯤ ꯀꯥꯍꯧꯅꯤꯌꯦ꯫ ꯇꯨꯁꯦ, ꯁꯤꯅꯦ꯫ ꯃꯨꯕꯤ ꯏꯜꯂꯣ꯫ ꯆꯦ ꯆꯧꯕꯤꯗꯣ ꯑꯩ ꯄꯥꯏꯒꯦ꯫ ꯆꯦ ꯆꯧꯕꯤꯗꯣ ꯑꯩ ꯄꯥꯏꯒꯦ꯫ ꯃꯊꯟ ꯆꯥ ꯂꯩꯕ꯫ ꯃꯊꯟ ꯆꯥꯔꯅꯤ꯫ ꯃꯤ ꯏꯟꯕꯗꯤ ꯌꯥꯗ꯫ ꯁꯦ, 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 ꯁꯦ꯫ ꯁꯦ, ꯁꯦ, ꯆꯥꯆꯥꯗ ꯏꯟꯈꯣ, ꯆꯥꯆꯥꯗ ꯏꯟꯈꯣ, ꯆꯥꯆꯥꯗ꯫ ꯁꯦ, ꯁꯦ꯫ ꯌꯥꯝ, ꯌꯥꯝ, ꯌꯥꯝ꯫ ꯆꯥꯆꯥꯗ ꯏꯜꯂꯣ, ꯆꯥꯆꯥꯗ ꯏꯜꯂꯣ, ꯆꯥꯆꯥꯗ ꯏꯜꯂꯣ꯫ ꯆꯥꯆꯥꯗ ꯏꯜꯂꯣ, ꯆꯥꯆꯥꯗ꯫ ꯍꯥꯎꯋꯤꯅꯦ꯫ ꯆꯥꯆꯥꯗ ꯏꯜꯂꯣ ꯍꯥꯏꯔꯒ, ꯆꯥꯆꯥꯗ ꯏꯜꯂꯣ ꯍꯥꯏꯔꯒ꯫ ꯎꯖꯥꯅꯤ꯫ ꯆꯠꯈ꯭ꯔꯦ꯫ ꯌꯥ꯫ ꯔꯣꯕ ꯂꯥꯛꯑꯒ ꯁꯤ ꯏꯕꯨꯡꯉꯣꯗ ꯏꯜꯂꯤꯁꯤꯗꯤ꯫ ꯅꯪ ꯆꯥꯗꯦ, ꯅꯪ ꯆꯥꯗꯦ꯫ ꯅꯪ, ꯅꯪ꯫ ꯌꯥꯔꯦ, ꯌꯥꯔꯦ, ꯁꯤ ꯃꯉꯥꯏꯔꯦ ꯀꯩꯅꯣ, ꯕꯥꯔꯗꯦꯕꯨ꯫ ꯑꯗꯨꯗꯤ ꯉꯁꯤꯅ ꯌꯥꯝ ꯆꯥꯅꯤꯡꯉꯦ ꯁꯤꯁꯦ꯫ ꯁꯤꯁꯦ꯫ ꯌꯥꯔꯦ, ꯁꯤꯅ ꯑꯩꯈꯣꯏ ꯁꯔꯨꯛ ꯇꯥꯔꯦ, ꯑꯗꯨꯗꯤ ꯆꯥꯔꯁꯤ꯫ ꯑꯗꯨꯗꯤ ꯁꯤ ꯈꯥꯏꯗꯔꯁꯦ꯫ ꯂꯣꯏꯁꯜꯂꯣ, ꯂꯣꯏꯁꯜꯂꯣ, ꯆꯥꯛ ꯏꯁꯤꯡ ꯆꯥꯕ꯫ ꯏꯆꯥ ꯌꯥꯕ꯭ꯔꯣ? ꯅꯦ, ꯄ꯭ꯂꯦꯠꯇꯣ ꯄꯥꯏꯌꯨ, ꯄ꯭ꯂꯦꯠꯇꯣ꯫ ꯀꯔꯤꯅꯣ? ꯈꯨꯗꯣꯝꯗ ꯀꯥꯞꯄꯤꯌꯣ, ꯃꯥꯃꯣ ꯏꯟꯗꯣꯏꯁꯦ, ꯃꯥꯃꯣꯗ ꯏꯟꯗꯣꯏꯁꯦ꯫ ꯂꯥꯛꯑꯣꯃꯦ, ꯑꯩꯗꯤ ꯂꯥꯛꯑꯣ꯫ ꯅꯣꯏꯁꯨ ꯂꯥꯛꯑꯣꯃꯦ꯫ ꯃꯈꯨꯠꯅ ꯄꯥꯏꯍꯜꯂꯨ, ꯃꯈꯨꯠꯅ꯫ ꯆꯥꯁꯨ ꯂꯥꯛꯑꯣ, ꯆꯞ ꯃꯥꯟꯅꯩ꯫ ꯆꯥꯎ, ꯆꯥꯎ꯫ ꯆꯥ ꯌꯥꯔꯦ꯫ ꯑꯁ꯫ ꯑꯃꯇꯪ ꯄꯨꯜꯂꯨ ꯑꯣꯏꯒꯅꯤ꯫ ꯐꯪꯗꯔꯦ꯫ ꯁꯤꯁꯤ ꯅꯣꯛꯏꯁꯤꯗꯤ꯫ ꯆꯥꯗꯦ꯫ ꯃꯥ ꯌꯥꯝ ꯆꯥꯗꯦ꯫ ꯁꯤꯁꯦ ꯃꯌꯥꯝ, ꯁꯤꯁꯦ ꯌꯥꯝ ꯍꯥꯎꯗꯣꯏ ꯃꯥꯜꯂꯦꯕ꯫ ꯉꯥꯏꯈꯣ꯫ I don't want ribbon. ꯑꯗꯨꯗꯣ ꯏꯆꯦꯒꯤ ꯈꯔ ꯈꯥꯛꯑꯣ꯫ ꯅꯝꯃꯨꯍꯦ꯫ ꯆꯥꯕꯗꯣ ꯃꯌꯥꯝꯅ꯫ 0.5ꯗꯣ ꯅꯝꯃꯣ꯫ ꯅꯅꯥꯎꯗꯤ ꯌꯥꯝꯗꯦꯍꯦ꯫ ꯁꯤꯅꯦ ꯅꯥꯎ꯫ ꯍꯥꯎꯋꯦ ꯁꯤꯗꯤ꯫ ꯍꯥꯎꯋꯦ, ꯁꯤꯗꯤ, ꯁꯤ ꯐꯖꯅ ꯍꯥꯎꯋꯦ꯫ ꯑꯩꯈꯣꯏ ꯏꯇꯩꯒꯤ ꯈꯔ ꯈꯥꯛꯁꯤꯔꯣ? ꯈꯥꯎ, ꯈꯥꯎ꯫ ꯁꯤꯗꯤ ꯌꯦꯜꯂꯣ꯫ ꯕꯥꯔꯗꯦꯁꯦ ꯌꯦꯡꯉꯣ꯫ ꯕꯥꯔꯗꯦꯁꯦ ꯑꯉꯥꯡꯒꯤ ꯅꯠꯇꯦꯕ, ꯑꯍꯟꯒꯤꯅꯦꯕ꯫ ꯕꯥꯔꯗꯦꯁꯦ ꯑꯉꯥꯡꯒꯤ ꯅꯠꯇꯦ, ꯑꯍꯟꯒꯤ ꯑꯣꯏꯔꯦ꯫ ꯀꯃꯥꯏꯅ ꯇꯧꯕꯖꯥꯠꯅꯣ ꯁꯤꯕꯣ? ꯏꯜꯂꯛꯀꯦ꯫ ꯍꯥꯏ ꯇꯥꯗꯦ꯫ ꯑꯩ ꯍꯥꯏ ꯌꯦꯡꯉꯣ, ꯇꯥꯗꯦ꯫ ꯍꯥ? ꯃꯌꯥꯏꯗꯣ ꯑꯝꯇ ꯄꯤꯗꯦ꯫ ꯑꯩꯈꯣꯏꯁꯦ ꯑꯝꯇ ꯄꯤꯗꯦ꯫ ꯍꯧꯖꯤꯛꯀꯤꯗꯤ ꯌꯦꯡꯉꯣ, ꯂꯣꯏ ꯂꯣꯏꯈ꯭ꯔꯦ ꯌꯦꯡꯉꯣ꯫ ꯑꯁ! ꯕꯥꯔꯗꯦꯁꯦ ꯑꯉꯥꯡꯒꯤ ꯑꯣꯏꯔꯝꯗ꯭ꯔꯦꯗꯅ ꯁꯤꯗꯤ꯫ ꯑꯍꯟꯒꯤ ꯑꯣꯏꯔꯦꯗꯅ꯫ ꯁꯤ ꯇꯨꯝꯃꯤꯗꯨꯁꯨ ꯌꯥꯝ ꯍꯥꯎꯅꯦ꯫ ꯀꯞꯀꯅꯨꯍꯦ꯫ ꯀꯗꯥꯏꯅꯣ? ꯑꯩ ꯃꯆꯤ ꯑꯃ ꯆꯥꯎ꯫ ꯑꯣ꯫ ꯔꯕꯤꯌꯥ꯫ ꯂꯩ, ꯂꯩ꯫ ꯆꯥꯗꯣ꯫ ꯑꯁ꯫ ꯃꯥ ꯌꯥꯎꯕ ꯐꯪꯗꯕꯅꯤꯅ ꯃꯥ ꯀꯩ ꯀꯩ ꯍꯥꯏꯁꯦ? ꯚꯤꯗꯤꯑꯣ ꯀꯣꯂꯤꯡꯗ ꯋꯥꯔꯤ ꯀꯟꯅ ꯇꯧꯔꯤꯕ ꯈꯪꯕ꯭ꯔꯥ? ꯑꯁ꯫ ꯑꯩ ꯚꯤꯗꯤꯑꯣ ꯃꯦꯟꯅꯦ꯫ ꯃꯇꯝ ꯂꯥꯛꯈꯤꯅꯤ ꯂꯧꯒꯦ꯫ ꯑꯦꯃꯥ, ꯀꯞꯀꯅꯨꯍꯦ, ꯑꯦꯃꯥ꯫ ꯈꯔ ꯄꯤꯖꯕ ꯑꯗꯨꯅ ꯍꯥꯏꯁꯦ꯫ ꯑꯗꯨꯃꯥꯏꯅ ꯀꯞꯄꯗꯤ ꯌꯥꯔꯣꯏ, ꯑꯦꯃꯥ꯫ ꯃꯥꯏ ꯁꯣꯛꯅꯤ꯫ ꯁꯦ, ꯁꯦ꯫ ꯁꯦ, ꯑꯃꯗꯤ, ꯁꯦ, ꯑꯃꯗꯤ ꯐꯣꯟ꯫ ꯀꯩꯅꯣ ꯑꯃ ꯆꯥꯏꯁꯤꯕꯣ? ꯆꯪꯁꯤꯜꯂꯒꯦ, ꯆꯪꯁꯤꯜꯂꯒꯦ꯫ ꯀꯩꯅꯣ? ꯀꯩ ꯆꯥꯏꯅꯣ? ꯑꯁꯤ, ꯁꯤ ꯊꯣꯡ ꯍꯥꯡꯗꯣꯛ꯫ ꯍꯨꯏꯅꯦ, ꯍꯨꯏ꯫ ꯀꯥꯎꯖꯤ ꯆꯪꯗ꯭ꯔꯤꯌꯦ꯫ ꯀꯥꯎꯖꯤ ꯆꯪꯗ꯭ꯔꯤꯌꯦ꯫ ꯀꯩ ꯍꯥꯞꯄꯒꯦꯁꯦ, ꯏꯇꯩꯃꯁꯦ? ꯀꯩ ꯍꯥꯞꯄꯣ ꯍꯥꯏꯕꯅꯣ? ꯍꯥꯎꯕ꯭ꯔꯣ? ꯍꯥꯎꯕ꯭ꯔꯣ? ꯃꯥꯜꯂꯦ, ꯃꯥꯜꯂꯦ, ꯍꯨꯏ ꯃꯆꯨꯁꯦ꯫ ꯀꯦ, ꯑꯩꯈꯣꯏ ꯄꯤ ꯈꯔ ꯑꯗꯨꯝ ꯆꯥꯗꯣꯔꯦꯕꯀꯣ, ꯑꯗꯨꯅ ꯁꯤꯗ ꯑꯗꯨꯝ꯫ ꯌꯦꯟꯁꯥꯡ ꯂꯣꯏꯈꯔꯦ꯫ ꯁꯤꯗ ꯈꯔ ꯊꯝꯖꯔꯦ꯫ ꯅꯦꯆꯧꯕꯤ ꯀꯞꯈ꯭ꯔꯦ, ꯅꯨꯡꯉꯥꯏꯇ꯭ꯔꯦ꯫ ꯑꯩꯈꯣꯏ ꯁꯤꯗ ꯑꯩꯅ ꯍꯪꯕ, "ꯅꯪ ꯂꯨꯍꯣꯡꯉꯛꯄꯗ ꯑꯗꯨꯃꯥꯏꯅ ꯇꯧꯕ꯭ꯔꯥ?" "ꯀꯥꯎꯕꯨ ꯀꯥꯎꯔꯦ" ꯃꯥ ꯍꯥꯏꯕ꯫ ꯂꯨꯍꯣꯡꯕꯗ ꯄꯣꯠꯂꯣꯏ ꯀꯃꯥꯏꯅ ꯁꯦꯠꯀꯦꯕꯨ ꯈꯪꯗꯦ, ꯀꯥꯎꯔꯦ꯫ ꯃꯣꯏ ꯆꯠꯄꯒꯗꯣ꯫ ꯂꯨꯍꯣꯡꯕꯗꯣ ꯀꯃꯥꯏꯅ ꯍꯣꯡꯗꯣꯏꯅꯣ? ꯁꯦ, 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 ꯁꯦ꯫ ꯁꯦ, ꯒꯣꯒꯨꯟ ꯁꯦ꯫ ꯕꯕꯥꯏ ꯇꯧꯔꯣ, ꯕꯕꯥꯏ ꯇꯧꯔꯣ꯫ ꯁꯦ, ꯕꯕꯥꯏ ꯁꯦ, ꯕꯕꯥꯏ ꯇꯧꯔꯣ꯫ ꯍꯣꯏ꯫ ꯁꯦ, ꯕꯕꯥꯏ ꯇꯧꯔꯣ, ꯁꯦ꯫ ꯑꯗꯣ ꯉꯁꯤ ꯕ꯭ꯂꯣꯒꯁꯤꯗꯤꯀꯣ ꯁꯨꯃꯥꯏꯅ ꯌꯥꯌꯥ ꯈꯔ ꯂꯥꯡꯉꯒ ꯕꯥꯔꯗꯦ ꯇꯧꯔꯦ, ꯁꯣ ꯍꯥꯡꯕ ꯆꯠꯂꯨꯔꯦ, ꯑꯗꯨꯒ ꯑꯗꯨꯝ ꯂꯣꯏꯁꯤꯟꯈ꯭ꯔꯦ꯫ ꯑꯗꯨꯅ ꯃꯊꯪꯒꯤ ꯕ꯭ꯂꯣꯒꯇ ꯑꯃꯨꯛ ꯊꯦꯡꯅꯔꯁꯦ꯫ ꯉꯁꯤꯒꯤꯗꯤ ꯕꯥꯏ ꯕꯥꯏ꯫